ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯂꯨꯄꯥ ꯀ꯭ꯔꯣꯔ 3,500ꯔꯣꯝꯒꯤ ꯑꯣꯏꯒꯗꯕ ꯃꯅꯤꯄꯨꯔꯒꯤ ꯆꯥꯎꯈꯠ ꯊꯧꯔꯥꯡꯒꯤ ꯄ꯭ꯔꯣꯖꯦꯛ ꯀꯌꯥ ꯁꯪꯒꯥꯕꯒ ꯂꯣꯏꯅꯅ ꯄ꯭ꯔꯣꯖꯦꯛ ꯀꯌꯥꯒꯤꯅ ꯎꯔꯦꯞ ꯎꯌꯨꯡ ꯇꯝꯈ꯭ꯔꯦ꯫ ꯈꯥ ꯑꯦꯁꯤꯌꯥ ꯑꯃꯁꯨꯡ ꯅꯣꯡꯄꯣꯛ ꯑꯦꯁꯤꯌꯥꯒ ꯍꯤꯔꯝ ꯀꯌꯥꯗ ꯆꯥꯎꯈꯠ ꯊꯧꯔꯥꯡꯒꯤ ꯊꯕꯛ ꯄꯥꯏꯈꯠꯄꯗ ꯑꯋꯥꯡ ꯅꯣꯡꯄꯣꯛ ꯁ꯭ꯇꯦꯠꯁꯤꯡ ꯑꯁꯤ ꯃꯔꯨꯑꯣꯏꯕ ꯃꯐꯝ ꯑꯃ ꯑꯣꯏꯒꯅꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯉꯁꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯚꯤꯛꯁꯤꯠ ꯚꯥꯔꯠ, ꯚꯤꯛꯁꯤꯠ ꯃꯅꯤꯄꯨꯔ ꯍꯥꯏꯕ ꯊꯤꯝꯗ ꯄꯥꯡꯊꯣꯛꯈꯤꯕ ꯊꯧꯔꯝꯗ ꯄ꯭ꯔꯥꯏꯝ ꯃꯤꯅꯤꯁꯇꯔꯅ ꯏꯇꯥꯅꯒꯔꯒꯤ IG ꯄꯥꯔꯛꯇꯒꯤ ꯚꯔꯆꯨꯑꯦꯜꯒꯤ ꯈꯨꯠꯊꯥꯡꯗ ꯄ꯭ꯔꯣꯖꯦꯛꯁꯤꯡ ꯁꯪꯒꯥꯕꯒ ꯂꯣꯏꯅꯅ ꯑꯇꯩ ꯄ꯭ꯔꯣꯖꯦꯛꯁꯤꯡꯒꯤ ꯎꯔꯦꯞ ꯎꯌꯨꯡ ꯇꯝꯈꯤ꯫ ꯑꯄꯨꯟꯕ ꯂꯨꯄꯥ ꯀ꯭ꯔꯣꯔ 3,500ꯒꯤ ꯃꯅꯨꯡꯗ ꯀ꯭ꯔꯣꯔ 1,703ꯒꯤ ꯑꯣꯏꯕ ꯄ꯭ꯔꯣꯖꯦꯛ 45 ꯁꯪꯒꯥꯕꯒ ꯂꯣꯏꯅꯅ ꯀ꯭ꯔꯣꯔ 1,748ꯒꯤ ꯑꯣꯏꯕ ꯄ꯭ꯔꯣꯖꯦꯛ 36ꯀꯤꯅ ꯎꯔꯦꯞ ꯎꯌꯨꯡ ꯇꯝꯈꯤ꯫ ꯊꯧꯔꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏ, ꯂꯩꯕꯥꯛ ꯑꯁꯤꯒꯤ ꯑꯋꯥꯡ ꯅꯣꯡꯄꯣꯛ ꯂꯝꯗꯝ ꯆꯥꯎꯈꯠꯍꯟꯕ ꯍꯥꯏꯕꯁꯤ NDA ꯂꯩꯉꯥꯛꯀꯤ ꯑꯆꯦꯠꯄ ꯐꯤꯔꯦꯞꯅꯤ꯫ ꯈꯥ ꯑꯦꯁꯤꯌꯥ ꯑꯃꯁꯨꯡ ꯅꯣꯡꯄꯣꯛ ꯑꯦꯁꯤꯌꯥꯒꯤ ꯂꯩꯕꯥꯛꯁꯤꯡꯒꯤ ꯃꯔꯛꯇ ꯑꯐꯕ ꯃꯔꯤ ꯊꯝꯗꯨꯅ ꯍꯤꯔꯝ ꯀꯌꯥꯗ ꯆꯥꯎꯈꯠ ꯊꯧꯔꯥꯡꯒꯤ ꯊꯕꯛ ꯄꯥꯏꯈꯠꯄꯗ ꯂꯩꯕꯥꯛ ꯑꯁꯤꯒꯤ ꯑꯋꯥꯡ ꯅꯣꯡꯄꯣꯛ ꯂꯝꯗꯝ ꯑꯁꯤ ꯀꯥꯟꯊꯣꯛꯄ ꯌꯥꯔꯣꯏꯗꯕꯅ ꯍꯦꯟꯅ ꯃꯔꯨꯑꯣꯏꯕ ꯊꯧꯗꯥꯡ ꯂꯧꯒꯗꯕꯅꯤ꯫ ꯊꯧꯔꯝ ꯑꯗꯨꯗ ꯁꯔꯨꯛ ꯌꯥꯈꯤꯕ ꯃꯅꯤꯄꯨꯔꯒꯤ ꯆꯤꯐ ꯃꯤꯅꯤꯁꯇꯔ N Biren ꯍꯥꯏ, ꯉꯁꯤ ꯄ꯭ꯔꯥꯏꯝ ꯃꯤꯅꯤꯁꯇꯔꯅ ꯅꯧꯅ ꯁꯪꯒꯥꯈꯤꯕ ꯑꯃꯗꯤ ꯎꯔꯦꯞ ꯎꯌꯨꯡ ꯇꯝꯈꯤꯕ ꯄ꯭ꯔꯣꯖꯦꯛꯁꯤꯡꯗꯒꯤ ꯁ꯭ꯇꯦꯠ ꯑꯁꯤꯗ education, health, road transport, connectivity, security, employment generation ꯑꯃꯁꯨꯡ startup, sport, drinking water, commerce and industriesꯀꯤ ꯁꯦꯛꯇꯔꯁꯤꯡꯗ ꯍꯦꯟꯅ ꯆꯥꯎꯈꯠꯄ ꯄꯨꯔꯛꯅꯕ ꯍꯣꯠꯅꯔꯤ꯫ ꯆꯤꯐ ꯃꯤꯅꯤꯁꯇꯔꯅ ꯐꯣꯡꯗꯣꯛꯈꯤꯕꯗ, ꯃꯅꯤꯄꯨꯔꯒꯤ ꯑꯣꯏꯅ ꯅꯧꯅ ꯄꯥꯏꯈꯠꯀꯗꯕ ꯄ꯭ꯔꯣꯖꯦꯛꯁꯤꯡꯒꯤ ꯃꯅꯨꯡꯗ ꯁ꯭ꯄꯣꯔꯠꯁꯇ ꯅꯦꯆꯔꯦꯜ ꯒ꯭ꯔꯥꯁꯀꯤ ꯇꯔꯐ ꯒ꯭ꯔꯥꯎꯟꯗꯁꯤꯡ ꯁꯥꯅꯕ ꯀ꯭ꯔꯣꯔ 60, ꯑꯦꯖꯨꯀꯦꯁꯅꯦꯜ ꯏꯟꯐ꯭ꯔꯥꯁ꯭ꯇ꯭ꯔꯛꯆꯔꯗ ꯀ꯭ꯔꯣꯔ 79, ꯏꯝꯐꯥꯜ ꯖꯤꯔꯤ ꯂꯝꯕꯤ ꯑꯃꯗꯤ ꯎꯈ꯭ꯔꯨꯜ ꯇꯣꯂꯣꯏ ꯇꯗꯨꯕꯤ ꯂꯝꯕꯤ ꯁꯦꯝꯒꯠꯅꯕ ꯌꯥꯎꯔꯤ꯫ ꯁꯥꯕ ꯂꯣꯏꯁꯤꯟꯗꯨꯅ ꯁꯪꯒꯥꯈꯤꯕ ꯄ꯭ꯔꯣꯖꯦꯛꯁꯤꯡꯒꯤ ꯃꯅꯨꯡꯗ ꯋꯥꯇꯔ ꯁꯄ꯭ꯂꯥꯏ ꯁ꯭ꯀꯤꯝ, ꯃꯣꯏꯔꯥꯡ ꯑꯃꯗꯤ ꯑꯣꯂꯤꯝꯄꯤꯛ ꯃꯦꯗꯂꯤꯁ ꯃꯤꯔꯥꯕꯥꯏ ꯆꯅꯨꯒꯤ ꯌꯨꯝꯒ ꯅꯛꯅꯅ ꯁꯥꯒꯗꯕ craft and handloom village, national highway ꯂꯝꯕꯤ ꯁꯦꯝꯕꯅꯆꯤꯡꯕ ꯀꯌꯥ ꯌꯥꯎꯔꯤ ꯍꯥꯏꯈꯤ꯫ ꯑꯩꯈꯣꯏꯁꯤ ꯀ꯭ꯔꯤꯇꯤꯁꯤꯖꯝꯗ ꯍꯦꯟꯅ ꯃꯔꯥꯡ ꯀꯥꯏ, ꯊꯥꯒꯠꯄ ꯈꯔ ꯋꯥꯠꯂꯤ꯫ ꯑꯐꯕ ꯇꯧꯔꯛꯄꯗꯗꯤ ꯊꯥꯒꯠꯁꯤ꯫ ꯑꯩꯈꯣꯏꯒꯤ ꯀꯩꯕꯨꯜ ꯂꯝꯖꯥꯎꯁꯤ ꯄ꯭ꯔꯤꯊꯤꯕꯤꯗ ꯐ꯭ꯂꯣꯇꯤꯡ ꯂꯦꯛꯁ ꯐꯥꯎꯔꯤꯅꯦꯕ, ꯕꯠ ꯑꯁꯤ ꯍꯧꯖꯤꯛ ꯃꯥꯡꯒꯗꯧꯔꯦ꯫ ꯃꯤ ꯐꯠꯇꯕ, ꯂꯥꯡ ꯊꯥꯛꯆꯜꯂꯒ ꯁꯥ ꯐꯥꯕꯤꯕ, ꯅꯣꯡꯃꯩ ꯀꯥꯞꯄ ꯆꯪꯉꯒ ꯁꯥ ꯍꯥꯠꯄꯤꯕ, ꯐꯨꯝ ꯃꯌꯥꯝꯗꯣ ꯀꯣꯊꯣꯛꯑꯒ ꯈꯨꯟ ꯁꯦꯝꯖꯤꯟꯕ, ꯑꯗꯨꯗ ꯅꯠꯇ꯭ꯔꯗꯤ ꯄꯣꯂꯤꯇꯤꯛꯁ ꯇꯧꯐꯝ ꯂꯩꯇꯕ꯭ꯔꯥ ꯖꯒꯥꯁꯦ? ꯀꯩꯕꯨꯜ ꯂꯝꯖꯥꯎ ꯅꯠꯇ꯭ꯔꯕ ꯂꯝꯐꯦꯜ ꯄꯥꯠꯁꯤ ꯅꯠꯇ꯭ꯔꯗꯤ ꯄꯣꯂꯤꯇꯤꯛꯁ ꯇꯧꯐꯝꯁꯦ ꯂꯩꯇꯕ꯭ꯔꯥ? ꯑꯇꯣꯞꯄ ꯖꯒꯥꯗ ꯆꯠꯂꯒ ꯄꯣꯂꯤꯇꯤꯛꯁ ꯇꯧꯕ ꯀꯩꯗꯧꯒꯦꯕ? ꯌꯥꯝꯅ ꯌꯨꯅꯤꯛ ꯑꯣꯏꯕ, ꯌꯥꯝꯅ ꯄ꯭ꯔꯤꯁꯤꯌꯁ ꯑꯣꯏꯕ ꯃꯐꯝ ꯁꯤꯗ ꯄꯣꯂꯤꯇꯤꯛꯁ ꯇꯧꯁꯤꯟꯕ꯫ ꯁꯦ ꯁꯤꯔꯣꯏ, ꯄꯨꯡ ꯀꯣꯛ ꯀꯣꯛꯑꯒ ꯄꯨꯡꯃꯥꯡ ꯃꯥꯡꯉꯒ ꯂꯩꯔꯝꯃꯦ꯫ ꯍꯟꯗꯛꯇ ꯏꯟꯚꯥꯏꯔꯟꯃꯦꯟꯠꯅꯦ ꯀꯩꯅꯣ ꯇꯧꯔꯒ ꯑꯩꯈꯣꯏ ꯃꯌꯥꯝ ꯇꯧꯔꯒ ꯇꯧꯕꯗꯒꯤ ꯍꯧꯖꯤꯛꯁꯦ ꯍꯧꯖꯤꯛ ꯁꯖꯤ ꯂꯥꯛꯄ ꯍꯧꯔꯦ, ꯎ ꯍꯧꯔꯦ꯫ ꯍꯥꯟꯅꯗꯤ ꯄꯨꯡ ꯀꯣꯛ ꯀꯣꯛꯑꯒ ꯍꯥꯏꯕ ꯏꯁꯤꯡꯁꯨ ꯂꯩꯇꯦ, ꯑꯃꯁꯨ ꯂꯩꯇꯦ, ꯑꯃꯁꯨ ꯂꯩꯇꯦ꯫ ꯑꯗꯨꯅ ꯑꯩꯈꯣꯏ ꯈꯤꯇꯪ ꯅꯦꯆꯔꯁꯨ ꯈꯤꯇꯪ ꯅꯨꯡꯁꯤꯁꯦ꯫ ꯅꯦꯆꯔꯗ ꯑꯩꯈꯣꯏꯅ ꯗꯤꯄꯦꯟ ꯇꯧꯕꯅꯤ꯫ ꯅꯦꯆꯔꯅ ꯅꯦꯚꯔ ꯗꯤꯄꯦꯟ ꯑꯣꯟ ꯑꯁ꯫ ꯁꯤꯁꯦ ꯑꯩꯈꯣꯏ ꯈꯪꯒꯗꯕꯅꯤ꯫